ꯏꯔꯤꯆꯥꯁꯤꯡꯕꯨ ꯒꯣꯚꯔꯟꯃꯦꯟꯠ ꯖꯣꯕ ꯑꯦꯛꯁꯄ꯭ꯂꯦꯅꯔꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯚꯔꯟꯃꯦꯟꯠ ꯖꯣꯕꯀꯤ ꯏꯟꯐꯣꯔꯃꯦꯁꯟ ꯑꯞꯗꯦꯠ ꯑꯃ ꯄꯨꯗꯨꯅ ꯂꯥꯛꯆꯔꯤ꯫ IBPSꯅ ꯀꯟꯗꯛ ꯇꯧꯕ ꯕꯦꯡꯀꯤꯡꯒꯤ ꯑꯦꯛꯖꯥꯝ ꯑꯃ ꯂꯥꯛꯑꯦ꯫ ꯍꯥꯏꯔꯤꯕ ꯑꯦꯛꯖꯥꯝ ꯑꯁꯤ RRBꯒꯤ Officer Scale 1, Officer Scale 2, Officer Scale 3 ꯑꯃꯗꯤ ꯑꯣꯐꯤꯁ ꯑꯦꯁꯤꯁꯇꯦꯟ ꯍꯥꯏꯅ ꯄꯣꯁ ꯂꯥꯛꯏꯀꯣ꯫ ꯑꯁꯤꯗ ꯃꯌꯥꯝꯅ ꯈ꯭ꯋꯥꯏꯗꯒꯤ ꯑꯦꯄ꯭ꯂꯥꯏ ꯇꯧꯕ ꯌꯥꯕ ꯄꯣꯁ ꯍꯥꯏꯔꯒꯗꯤ ꯑꯣꯐꯤꯁ ꯑꯦꯁꯤꯁꯇꯦꯟ ꯑꯃꯗꯤ ꯑꯣꯐꯤꯁꯔ ꯁ꯭ꯀꯦꯜ 1ꯁꯤꯅꯤꯀꯣ꯫ ꯁꯤꯗ ꯑꯦꯛꯁꯄꯤꯔꯤꯌꯦꯟꯁ ꯑꯃꯐꯥꯎ ꯗꯔꯀꯥꯔ ꯑꯣꯏꯗꯕ ꯖꯣꯕꯁꯤꯡꯗꯣ ꯈꯟꯗꯣꯛꯑꯒ ꯃꯌꯥꯝꯗ ꯗꯤꯇꯦꯜ ꯑꯦꯛꯁꯄ꯭ꯂꯦꯅꯦꯁꯟ ꯇꯧꯖꯔꯛꯀꯦꯀꯣ꯫ ꯑꯦꯄ꯭ꯂꯥꯏ ꯇꯧꯅꯕ ꯂꯤꯡꯛꯁꯨ ꯑꯩ ꯗꯤꯁꯀ꯭ꯔꯤꯞꯁꯟ ꯕꯣꯛꯁꯇ ꯍꯥꯞꯆꯔꯝꯒꯦ꯫ ꯑꯗꯨꯒ ꯕꯦꯡꯀꯤꯡꯒꯤ ꯖꯣꯕꯅꯤꯀꯣ, ꯕꯦꯡꯀꯤꯡꯒꯤꯁꯨ, ꯕꯦꯡꯛ ꯁꯦꯛꯇꯔꯒꯤꯁꯨ ꯊꯕꯛꯁꯤꯡ ꯊꯥꯒꯠꯄꯤꯔꯛꯑꯣ ꯍꯥꯏꯕꯗꯣ ꯉꯁꯤꯗꯤ ꯊꯥꯒꯠꯆꯔꯛꯑꯕꯅꯤ꯫ ꯑꯗꯨꯒ ꯑꯣꯐꯤꯁ ꯑꯦꯁꯤꯁꯇꯦꯟꯒꯤ ꯖꯣꯕꯁꯤ, ꯁꯤꯁꯦ ꯒ꯭ꯔꯦꯖꯨꯑꯦꯁꯟ ꯄꯥꯁꯀꯤ ꯖꯣꯕꯅꯤꯀꯣ꯫ ꯑꯣꯐꯤꯁꯔ ꯁ꯭ꯀꯦꯜ 1ꯁꯤꯁꯨ ꯒ꯭ꯔꯦꯖꯨꯑꯦꯁꯟ ꯄꯥꯁꯀꯤ ꯖꯣꯕ ꯑꯣꯏꯗꯣꯏꯅꯤ꯫ ꯑꯗꯨꯒ ꯑꯣꯐꯤꯁ ꯑꯦꯁꯤꯁꯇꯦꯟꯒꯤ ꯑꯣꯏꯅꯗꯤ ꯏꯟꯇꯔꯚ꯭ꯌꯨ ꯑꯃꯐꯥꯎ ꯌꯥꯎꯔꯣꯏꯀꯣ꯫ ꯑꯗꯨꯒ ꯍꯥꯏꯔꯤꯕ ꯖꯣꯕꯁꯤ ꯒ꯭ꯔꯦꯖꯨꯑꯦꯁꯟ ꯂꯣꯏꯔꯕ ꯀꯦꯟꯗꯤꯗꯦꯠꯁꯤꯡꯇꯪꯅ ꯑꯦꯄ꯭ꯂꯥꯏ ꯇꯧꯕ ꯌꯥꯒꯅꯤ꯫ ꯍꯧꯖꯤꯛ ꯍꯧꯖꯤꯛ ꯑꯦꯄꯤꯌꯔꯤꯡ ꯑꯣꯏꯔꯤꯕꯁꯤꯡꯅꯗꯤ ꯑꯦꯄ꯭ꯂꯥꯏ ꯇꯧꯕ ꯌꯥꯔꯣꯏꯀꯣ꯫ ꯃꯌꯥꯝꯗ ꯗꯤꯇꯦꯜ ꯑꯦꯛꯁꯄ꯭ꯂꯦꯅꯦꯁꯟ ꯇꯧꯖꯔꯛꯑꯒꯦ꯫ ꯃꯌꯥꯝꯅ ꯆꯦꯅꯦꯜ ꯑꯁꯤ ꯅꯧꯅ ꯊꯦꯡꯅꯕꯤꯕꯗꯤ ꯆꯦꯅꯦꯜ ꯑꯁꯤ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯁꯤ ꯀꯃꯟ ꯔꯤꯀ꯭ꯔꯨꯠꯃꯦꯟꯠ ꯄ꯭ꯔꯣꯁꯦꯁ ꯍꯥꯏꯅ RRBꯅ ꯀꯟꯗꯛ ꯇꯧꯕ ꯑꯦꯛꯖꯥꯝ ꯑꯣꯏꯗꯣꯏꯅꯤꯀꯣ꯫ ꯁꯤꯒꯤ ꯑꯣꯐꯤꯁ ꯑꯦꯁꯤꯁꯇꯦꯟ ꯅꯠꯇ꯭ꯔꯒꯅ ꯑꯣꯐꯤꯁꯔ ꯁ꯭ꯀꯦꯜ 1, 2, 3ꯁꯤꯒꯤ ꯑꯦꯄ꯭ꯂꯤꯀꯦꯁꯟ ꯁ꯭ꯇꯥꯔꯇꯤꯡ ꯗꯦꯠ ꯑꯁꯤ ꯗꯦꯠ 7ꯗꯒꯤ ꯍꯧꯔꯦꯀꯣ꯫ ꯂꯥꯁ ꯗꯦꯠꯅ ꯗꯦꯠ 27ꯗ ꯂꯥꯁ ꯗꯦꯠ ꯑꯣꯏꯗꯣꯏꯅꯤ꯫ ꯑꯗꯨꯒ ꯐꯣꯔꯝ ꯑꯦꯄ꯭ꯂꯥꯏ ꯇꯧꯅꯕ ꯂꯤꯡꯛꯁꯤꯡꯁꯨ ꯃꯌꯥꯝ ꯑꯩ ꯗꯤꯁꯀ꯭ꯔꯤꯞꯁꯟꯗ ꯍꯥꯞꯆꯔꯝꯒꯦꯀꯣ꯫ ꯑꯦꯄ꯭ꯂꯥꯏ ꯇꯧꯅꯕ ꯂꯤꯡꯛ, ꯑꯣꯐꯤꯁ ꯑꯦꯁꯤꯁꯇꯦꯟꯒꯤ ꯇꯣꯉꯥꯟꯅ ꯂꯤꯡꯛ ꯂꯩꯒꯅꯤ, ꯑꯗꯨꯒ ꯑꯣꯐꯤꯁꯔ ꯁ꯭ꯀꯦꯜ 1ꯒꯤꯁꯨ ꯇꯣꯉꯥꯟꯅ ꯂꯤꯡꯛ ꯂꯩꯅꯤꯀꯣ꯫ ꯇꯣꯉꯥꯟ ꯇꯣꯉꯥꯟꯕ ꯂꯤꯡꯛꯁꯤꯡꯗꯨ ꯑꯩ ꯗꯤꯁꯀ꯭ꯔꯤꯞꯁꯟ ꯕꯣꯛꯁꯇ ꯂꯣꯏꯅ ꯍꯥꯞꯆꯔꯝꯒꯦ꯫ ꯑꯗꯣ ꯃꯥꯒꯤ ꯑꯦꯛꯖꯥꯝ ꯗꯦꯠꯁꯨ ꯍꯧꯖꯤꯛ ꯄ꯭ꯔꯤꯂꯤꯃꯤꯅꯔꯤ ꯑꯦꯛꯖꯥꯃꯤꯅꯦꯁꯟ, ꯄ꯭ꯔꯤꯂꯤꯝꯁ ꯍꯥꯏꯕ ꯑꯃ ꯂꯩꯒꯅꯤ, ꯃꯦꯟꯁ ꯍꯥꯏꯕ ꯑꯃ ꯂꯩꯒꯅꯤꯀꯣ꯫ ꯄ꯭ꯔꯤꯂꯤꯝꯁꯀ ꯃꯦꯟꯁꯀꯁꯦ ꯃꯌꯥꯝ ꯂꯣꯏꯅ ꯗꯦꯠ ꯂꯣꯏꯅ ꯄꯤꯔꯦꯀꯣ꯫ ꯗꯦꯠ 3ꯗ ꯇꯥꯕ ꯌꯥꯏ, 4ꯗ ꯇꯥꯕ ꯌꯥꯏ, ꯗꯦꯠ 10ꯗ ꯇꯥꯕ ꯌꯥꯏ, ꯑꯥꯒꯁꯇ ꯇꯥꯒꯅꯤꯀꯣ꯫ ꯑꯗꯨꯒ ꯃꯦꯟꯁ ꯑꯦꯛꯖꯥꯃꯤꯅꯦꯁꯟꯅ ꯑꯣꯐꯤꯁꯔ ꯁ꯭ꯀꯦꯜ 1ꯒꯤꯁꯤꯅ ꯗꯦꯠ 29 ꯁꯦꯞꯇꯦꯝꯕꯔꯗ ꯇꯥꯒꯅꯤꯀꯣ꯫ ꯑꯗꯨꯒ ꯑꯣꯐꯤꯁ ꯑꯦꯁꯤꯁꯇꯦꯟꯒꯤꯁꯨ ꯗꯦꯠ 6 ꯑꯣꯛꯇꯣꯕꯔꯗ ꯇꯥꯒꯅꯤ꯫ ꯁꯨꯃꯥꯏꯅ ꯇꯦꯟꯇꯦꯇꯤꯞ ꯑꯦꯛꯖꯥꯝ ꯀꯦꯂꯦꯟꯗꯔꯁꯨ ꯊꯣꯛꯑꯦꯀꯣ꯫ ꯑꯗꯨꯅ ꯍꯧꯖꯤꯛꯇꯤ ꯍꯧꯅ ꯐꯖꯅ ꯄ꯭ꯔꯤꯄꯦꯔꯦꯁꯟ ꯇꯧꯕ ꯌꯥꯔꯦ꯫ ꯄ꯭ꯔꯤꯄꯦꯔꯦꯁꯟ ꯇꯧꯅꯕ ꯁ꯭ꯇ꯭ꯔꯦꯇꯦꯖꯤꯁꯨ ꯑꯩ ꯚꯤꯗꯤꯑꯣꯁꯤꯗ ꯃꯌꯥꯝꯗ ꯑꯗꯨꯝ ꯈꯪꯍꯟꯖꯔꯛꯀꯦꯀꯣ꯫ ꯁꯤ ꯀꯧꯔꯤꯕ ꯄꯣꯁ ꯚꯦꯀꯦꯟꯁꯤꯁꯤ 10,313 ꯑꯣꯏꯀꯣ꯫ ꯁꯤꯗ ꯀ꯭ꯂꯥꯔꯛ ꯑꯃ ꯂꯩꯔꯦ, ꯑꯣꯐꯤꯁ ꯑꯦꯁꯤꯁꯇꯦꯟ꯫ ꯑꯣꯐꯤꯁ ꯑꯦꯁꯤꯁꯇꯦꯟꯁꯦ ꯃꯌꯥꯝ ꯀ꯭ꯂꯥꯔꯛꯀꯤ ꯄꯣꯁꯇꯣ ꯑꯣꯏꯗꯣꯏꯅꯤꯀꯣ꯫ ꯑꯣꯐꯤꯁꯔ ꯁ꯭ꯀꯦꯜ 1, 2, 3 ꯁꯤꯗ ꯃꯌꯥꯝꯅ ꯑꯦꯄ꯭ꯂꯥꯏ ꯇꯧꯕ ꯌꯥꯗꯣꯏꯁꯦ ꯑꯣꯐꯤꯁꯔ ꯁ꯭ꯀꯦꯜ 1ꯁꯤꯅꯤꯀꯣ꯫ ꯑꯗꯨꯒ ꯑꯣꯐꯤꯁ ꯑꯦꯁꯤꯁꯇꯦꯟ ꯍꯥꯏꯔꯤꯕ ꯀ꯭ꯂꯥꯔꯛꯀꯤ ꯄꯣꯁꯁꯤꯗꯤ ꯃꯤ ꯂꯣꯏꯅ ꯑꯦꯄ꯭ꯂꯥꯏ ꯇꯧꯕ ꯌꯥꯒꯅꯤꯀꯣ꯫ ꯑꯁꯤꯗ ꯑꯦꯄ꯭ꯂꯥꯏ ꯇꯧꯔꯤꯕ ꯕꯦꯡꯛꯁꯤꯡ ꯑꯁꯤ ꯄꯨꯟꯅ 43 ꯕꯦꯡꯛꯁꯅꯤꯀꯣ, ꯑꯣꯜ ꯑꯣꯚꯔ ꯏꯟꯗꯤꯌꯥꯒꯤ 43 ꯕꯦꯡꯛꯁꯅꯤ꯫ ꯁꯤꯗ IBPSꯀꯤ ꯃꯈꯥꯗ ꯂꯩꯕ ꯔꯤꯖꯅꯦꯜ ꯔꯨꯔꯦꯜ ꯕꯦꯡꯛꯁꯤꯡ ꯂꯣꯏꯅ ꯁꯤꯗ ꯌꯥꯎꯒꯅꯤꯀꯣ꯫ ꯑꯗꯨꯒ ꯐꯣꯔꯝ ꯑꯦꯄ꯭ꯂꯥꯏ ꯇꯧꯕꯁꯤ 7ꯗꯩꯅ 27 ꯖꯨꯟ ꯐꯥꯎꯗꯅꯤ, ꯑꯣꯟꯂꯥꯏꯟ ꯃꯣꯗꯇ ꯑꯦꯄ꯭ꯂꯥꯏ ꯇꯧꯒꯗꯕꯅꯤꯀꯣ꯫ ꯑꯣꯐꯤꯁꯔ ꯁ꯭ꯀꯦꯜ 1ꯒꯤ ꯑꯣꯏꯅ ꯄ꯭ꯔꯤꯂꯤꯝꯁ, ꯃꯦꯟꯁ ꯑꯃꯗꯤ ꯏꯟꯇꯔꯚ꯭ꯌꯨ ꯂꯩꯒꯅꯤ꯫ ꯑꯗꯨꯒ ꯑꯣꯐꯤꯁ ꯑꯦꯁꯤꯁꯇꯦꯟꯒꯤꯗꯤ ꯃꯌꯥꯝ ꯄ꯭ꯔꯤꯂꯤꯝꯁ ꯑꯃꯗꯤ ꯃꯦꯟꯁꯁꯤꯅ ꯂꯣꯏꯔꯦꯀꯣ꯫ ꯑꯣꯐꯤꯁꯤꯌꯦꯜ ꯋꯦꯕꯁꯥꯏꯠꯁꯤ www.ibps.in ꯍꯥꯏꯔꯤꯕ ꯑꯣꯐꯤꯁꯤꯌꯦꯜ ꯋꯦꯕꯁꯥꯏꯠꯁꯤꯗꯤ ꯈꯪꯒꯗꯕꯅꯤ꯫ ꯑꯗꯨꯕꯨ ꯑꯦꯄ꯭ꯂꯥꯏ ꯇꯧꯅꯕ ꯋꯦꯕꯁꯥꯏꯠꯇꯤ ꯊꯤꯕ ꯋꯥꯕꯅꯤꯀꯣ꯫ ꯑꯗꯨ ꯗꯥꯏꯔꯦꯛ ꯑꯩꯅ ꯑꯦꯄ꯭ꯂꯥꯏ ꯇꯧꯅꯕ ꯂꯤꯡꯛꯁꯨ ꯑꯩ ꯗꯤꯁꯀ꯭ꯔꯤꯞꯁꯟꯗ ꯍꯥꯞꯆꯔꯝꯒꯦ꯫ ꯁꯤꯗ ꯇꯣꯉꯥꯟ ꯇꯣꯉꯥꯟꯕ ꯚꯦꯀꯦꯟꯁꯤ ꯂꯩꯔꯤꯁꯤ ꯃꯌꯥꯝ ꯑꯣꯐꯤꯁꯔ ꯑꯦꯟꯇ꯭ꯔꯤ ꯂꯦꯚꯦꯜꯗ ꯑꯣꯐꯤꯁꯔ ꯁ꯭ꯀꯦꯜ 1ꯁꯤ ꯚꯦꯀꯦꯟꯁꯤ 3583 ꯚꯦꯀꯦꯟꯁꯤ ꯂꯩꯒꯅꯤꯀꯣ꯫ ꯑꯣꯐꯤꯁ ꯑꯦꯁꯤꯁꯇꯦꯟ ꯃꯜꯇꯤꯄꯔꯄꯣꯁꯀꯤ ꯁꯤꯒꯤ ꯚꯦꯀꯦꯟꯁꯤꯅ 5800 ꯂꯩꯒꯅꯤꯀꯣ꯫ ꯚꯦꯀꯦꯟꯁꯤꯁꯤ ꯌꯥꯝꯃꯤꯀꯣ꯫ ꯑꯗꯨꯅ ꯁꯤꯒꯤ ꯈꯨꯗꯣꯡꯆꯥꯕꯁꯤ ꯃꯌꯥꯝ ꯂꯧꯃꯤꯟꯅꯍꯧꯁꯤꯀꯣ꯫ ꯑꯗꯨꯒ ꯃꯥꯒꯤ ꯑꯦꯛꯖꯥꯝ ꯄꯦꯇꯔꯟ ꯍꯥꯏꯕ ꯇꯥꯔꯦ, RRB office ꯑꯦꯁꯤꯁꯇꯦꯟꯒꯤ ꯄ꯭ꯔꯤꯂꯤꯃꯤꯅꯔꯤꯁꯇ ꯍꯪꯗꯣꯏꯁꯦ ꯃꯌꯥꯝ ꯔꯤꯖꯅꯤꯡ ꯑꯃꯗꯤ ꯃꯦꯠꯁ ꯈꯛꯇꯅꯤꯀꯣ꯫ ꯔꯤꯖꯅꯤꯡꯗ ꯀꯣꯏꯁꯟ 40 ꯍꯪꯒꯅꯤ, ꯃꯦꯠꯁꯇ ꯀꯣꯏꯁꯟ 40 ꯍꯪꯒꯅꯤꯀꯣ꯫ ꯄꯨꯟꯅ 80 ꯀꯣꯏꯁꯟꯅꯤ꯫ ꯑꯗꯨꯕꯨ ꯇꯥꯏꯝꯗꯤ ꯃꯌꯥꯝ 45 ꯃꯤꯅꯤꯠꯁꯅꯤꯀꯣ꯫ ꯁꯤꯗ ꯀꯨꯃꯨꯂꯦꯇꯤꯞ ꯇꯥꯏꯝ ꯍꯥꯏꯁꯦ ꯃꯌꯥꯝ ꯇꯣꯉꯥꯟ ꯇꯣꯉꯥꯟꯕ ꯇꯥꯏꯝ ꯅꯠꯇꯦꯀꯣ, ꯄꯨꯂꯞ ꯄꯨꯟꯁꯤꯜꯂꯒ 45 ꯃꯤꯅꯤꯠꯁꯀꯤ ꯃꯅꯨꯡꯗ ꯁꯤꯒꯤ 80 ꯀꯣꯏꯁꯟꯁꯦ ꯈꯨꯝꯒꯗꯕꯅꯤꯀꯣ꯫ ꯑꯗꯨꯒ RRB ꯑꯦꯁꯤꯁꯇꯦꯟꯒꯤ ꯃꯦꯟꯁ ꯂꯦꯚꯦꯜꯗ ꯍꯪꯗ꯭ꯔꯤꯁꯤꯅ ꯃꯌꯥꯝ ꯔꯤꯖꯅꯤꯡꯗ ꯀꯣꯏꯁꯟ 40 ꯍꯪꯒꯅꯤ, ꯖꯦꯅꯔꯦꯜ ꯑꯦꯋꯥꯔꯅꯦꯁꯇ 40 ꯍꯪꯒꯅꯤ, ꯃꯦꯠꯁꯇ ꯀꯣꯏꯁꯟ 40, ꯏꯪꯂꯤꯁꯇ ꯀꯣꯏꯁꯟ 40 ꯑꯃꯗꯤ ꯀꯝꯄ꯭ꯌꯨꯇꯔ ꯅꯣꯂꯦꯖꯇ ꯀꯣꯏꯁꯟ 40ꯅꯤꯀꯣ꯫ ꯄꯨꯟꯅ ꯀꯣꯏꯁꯟ 200 ꯑꯣꯏꯒꯅꯤ꯫ ꯀꯨꯃꯨꯂꯦꯇꯤꯞ ꯇꯥꯏꯝ ꯑꯣꯏꯅ ꯁꯦꯛꯁꯅꯦꯜ ꯇꯥꯏꯃꯤꯡ ꯂꯩꯇꯦꯀꯣ, ꯑꯗꯨꯕꯨ ꯀꯨꯃꯨꯂꯦꯇꯤꯞ ꯇꯥꯏꯝ ꯑꯣꯏꯅ 2 ꯑꯋꯥꯔꯁ, ꯇꯣꯇꯦꯜ 2 ꯑꯋꯥꯔꯁꯀꯤ ꯃꯇꯝ ꯄꯤꯀꯣ꯫ ꯏꯟꯇꯔꯚ꯭ꯌꯨ ꯑꯃꯐꯥꯎ ꯌꯥꯎꯗꯦꯀꯣ꯫ ꯃꯦꯟꯁꯇ ꯁꯦꯂꯦꯛꯁꯟ ꯇꯧꯔꯕ ꯑꯗꯨ ꯑꯣꯏꯔꯒꯗꯤ ꯑꯣꯐꯤꯁ ꯑꯦꯁꯤꯁꯇꯦꯟꯒꯤꯗꯃꯛꯇ ꯁꯦꯂꯦꯛꯁꯟ ꯇꯧꯔꯦ ꯍꯥꯏꯗꯣꯏꯅꯤꯀꯣ꯫ ꯌꯥꯝ ꯅꯨꯡꯉꯥꯏꯕ ꯖꯣꯕ ꯑꯣꯏꯗꯣꯏꯅꯤ ꯁꯤꯒꯤ RRB office ꯑꯦꯁꯤꯁꯇꯦꯟꯁꯤꯀꯣ꯫ ꯁꯦꯂꯔꯤꯁꯨ ꯆꯥꯎꯕꯅꯤꯀꯣ ꯃꯌꯥꯝ꯫ ꯑꯗꯨꯒ RRB officer scale 1ꯁꯤꯒꯤ ꯑꯦꯛꯖꯥꯃꯤꯅꯦꯁꯟꯒꯤ ꯄꯦꯇꯔꯟꯁꯦ ꯑꯍꯥꯟꯕꯗ ꯄ꯭ꯔꯤꯂꯤꯃꯤꯅꯔꯤ ꯑꯦꯛꯖꯥꯝ ꯇꯧꯒꯅꯤ, ꯂꯣꯏꯔꯒ ꯃꯦꯟꯁ ꯇꯧꯒꯅꯤꯀꯣ꯫ ꯃꯦꯟꯁꯁꯦ ꯈꯜꯂꯕ ꯃꯇꯨꯡꯗ ꯏꯟꯇꯔꯚ꯭ꯌꯨꯒꯤ ꯄ꯭ꯔꯣꯁꯦꯁ ꯇꯧꯒꯅꯤꯀꯣ꯫ ꯃꯥꯒꯤ ꯄ꯭ꯔꯤꯂꯤꯃꯤꯅꯔꯤ ꯔꯥꯎꯟꯗ ꯇꯧꯗꯣꯏꯁꯤ ꯔꯤꯖꯅꯤꯡꯗ 40 ꯀꯣꯏꯁꯟ ꯑꯣꯏꯒꯅꯤ, ꯃꯦꯠꯁꯇ 40 ꯀꯣꯏꯁꯟ, ꯄꯨꯟꯅ 80 ꯀꯣꯏꯁꯟꯅꯤ꯫ ꯀꯨꯃꯨꯂꯦꯇꯤꯞ ꯇꯥꯏꯝ ꯑꯣꯏꯅ 45 ꯃꯤꯅꯤꯠꯁ ꯄꯤꯒꯅꯤꯀꯣ꯫ ꯑꯗꯨꯒ ꯐꯥꯏꯅꯦꯜ ꯁꯦꯂꯦꯛꯁꯟꯁꯤ ꯃꯦꯟꯁ ꯑꯦꯛꯖꯥꯝ ꯑꯃꯗꯤ ꯏꯟꯇꯔꯚ꯭ꯌꯨꯒꯤ ꯇꯣꯇꯦꯜ ꯃꯥꯔꯛꯁꯦ ꯄꯨꯟꯁꯤꯜꯂꯒ ꯗꯤꯁꯥꯏꯠ ꯇꯧꯒꯅꯤ꯫ ꯄ꯭ꯔꯤꯂꯤꯃꯤꯅꯔꯤꯒꯤ ꯔꯥꯎꯟꯁꯤꯗꯤ ꯃꯌꯥꯝ ꯀ꯭ꯋꯥꯂꯤꯐꯥꯏ ꯇꯧꯒꯗꯕꯅꯤ, ꯑꯗꯨꯕꯨ ꯃꯦꯔꯤꯠ ꯂꯤꯁꯇꯗꯤ ꯊꯥꯕ ꯌꯥꯎꯔꯣꯏꯅ ꯌꯥꯎꯔꯤꯀꯣ꯫ ꯑꯗꯨꯒ ꯑꯣꯐꯤꯁꯔ ꯁ꯭ꯀꯦꯜ 1ꯁꯤꯒꯤ ꯃꯦꯟꯁꯇ ꯍꯪꯗꯣꯏꯁꯦ ꯔꯤꯖꯅꯤꯡꯗ ꯀꯣꯏꯁꯟ 40ꯅꯤ, ꯑꯗꯨꯒ ꯃꯥꯔꯛꯇꯤ 50 ꯀꯦꯔꯤ ꯇꯧꯒꯅꯤꯀꯣ꯫ ꯖꯦꯅꯔꯦꯜ ꯑꯦꯋꯥꯔꯅꯦꯁꯇ ꯀꯣꯏꯁꯟ 40ꯅꯤ, 40 ꯃꯥꯔꯛꯁ ꯀꯦꯔꯤ ꯇꯧꯒꯅꯤ꯫ ꯃꯦꯠꯁꯇ 40 ꯀꯣꯏꯁꯟꯅꯤꯀꯣ, ꯀ꯭ꯋꯥꯟꯗ ꯃꯥꯔꯛꯅ 50 ꯀꯦꯔꯤ ꯇꯧꯒꯅꯤ꯫ ꯏꯪꯂꯤꯁꯇ 40 ꯀꯣꯏꯁꯟꯅꯤ, 40 ꯃꯥꯔꯛꯁ ꯀꯦꯔꯤ ꯇꯧꯒꯅꯤ꯫ ꯀꯝꯄ꯭ꯌꯨꯇꯔꯗ 40 ꯀꯣꯏꯁꯟ, ꯑꯗꯨꯒ 20 ꯃꯥꯔꯛꯁ ꯀꯦꯔꯤ ꯇꯧꯒꯅꯤꯀꯣ꯫ ꯁꯤꯗ ꯇꯣꯇꯦꯜ ꯅꯝꯕꯔ ꯑꯣꯐ ꯀꯣꯏꯁꯟꯁꯦ 200ꯅꯤꯀꯣ꯫ ꯀꯨꯃꯨꯂꯦꯇꯤꯞ ꯇꯥꯏꯝ ꯑꯣꯏꯅ ꯇꯣꯇꯦꯜ ꯑꯣꯏꯅ 120 ꯃꯤꯅꯤꯠꯁ, 2 ꯑꯋꯥꯔꯁꯀꯤ ꯃꯇꯝ ꯄꯤꯒꯅꯤꯀꯣ꯫ ꯃꯌꯥꯝꯅ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ ꯇꯦꯛꯁꯕꯨꯛ ꯍꯥꯏꯕ ꯑꯦꯞꯁꯦ ꯀꯝꯄꯜꯁꯔꯤ ꯗꯥꯎꯟꯂꯣꯗ ꯇꯧꯕꯤꯌꯨ꯫ ꯑꯦꯞ ꯁ꯭ꯇꯣꯔ ꯑꯃꯗꯤ ꯄ꯭ꯂꯦ ꯁ꯭ꯇꯣꯔꯗ ꯂꯣꯏꯅ ꯐꯪꯕꯅꯤꯀꯣ꯫ ꯍꯥꯏꯔꯤꯕ ꯇꯦꯛꯁꯕꯨꯛ ꯍꯥꯏꯔꯤꯕ ꯑꯦꯞꯁꯤꯒꯤ ꯃꯅꯨꯡꯗ ꯁꯕꯁꯀ꯭ꯔꯤꯞꯁꯟ ꯂꯩꯒꯅꯤꯀꯣ꯫ ꯇꯦꯛꯁꯕꯨꯛ ꯏꯌꯔꯂꯤ ꯄꯥꯁ ꯍꯥꯏꯕ ꯑꯃ, ꯇꯦꯛꯁꯕꯨꯛ ꯏꯌꯔꯂꯤ ꯄꯥꯁ ꯄ꯭ꯔꯣ ꯍꯥꯏꯕ ꯑꯃ꯫ ꯏꯌꯔꯂꯤ ꯄꯥꯁ ꯄ꯭ꯔꯣꯁꯤꯅ ꯌꯥꯝꯅ ꯀꯥꯟꯅꯕꯅꯤꯀꯣ꯫ ꯄ꯭ꯔꯤꯃꯤꯌꯝ ꯁꯕꯁꯀ꯭ꯔꯤꯞꯁꯟ ꯐꯪꯗꯣꯏꯅꯤ ꯁꯤꯁꯦ꯫ ꯁꯤꯁꯦ ꯑꯃꯨꯛꯇꯪ ꯁꯕꯁꯀ꯭ꯔꯥꯏꯕ ꯇꯧꯈꯤꯕꯁꯤꯅ ꯃꯌꯥꯝ ꯆꯍꯤ ꯑꯃꯗ ꯂꯥꯛꯏꯕ ꯊꯕꯛ ꯈꯨꯗꯤꯡꯃꯛꯀꯤ ꯄ꯭ꯔꯤꯚꯤꯌꯁ ꯌꯔ ꯀꯣꯏꯁꯟ, ꯃꯣꯛ ꯇꯦꯁꯅꯆꯤꯡꯕ, ꯆꯦꯞꯇꯔ ꯋꯥꯏꯁ ꯄ꯭ꯔꯥꯛꯇꯤꯁ ꯀꯣꯏꯁꯟꯅꯆꯤꯡꯕ ꯂꯣꯏꯅ ꯐꯪꯒꯅꯤꯀꯣ꯫ ꯁꯤꯗ ꯃꯌꯥꯝꯅ ꯇꯦꯛꯁꯕꯨꯛ ꯏꯌꯔꯂꯤ ꯄꯥꯁ ꯄ꯭ꯔꯣꯁꯦ ꯂꯩꯕ ꯃꯇꯝꯗ T2M ꯍꯥꯏꯕ ꯀꯣꯗꯁꯦ ꯑꯦꯄ꯭ꯂꯥꯏ ꯀꯄꯟꯗ ꯆꯪꯉꯒ ꯂꯧꯕꯤꯌꯨꯀꯣ꯫ ꯑꯗꯨꯒ 12%ꯀꯤ ꯃꯦꯛꯁꯤꯃꯝ ꯗꯤꯁꯀꯥꯎꯟ ꯐꯪꯒꯅꯤꯀꯣ꯫ ꯑꯦꯅꯤ ꯒꯣꯔꯃꯦꯟ ꯖꯣꯕꯀꯤꯗꯃꯛꯇ ꯁꯤꯗꯒꯤ ꯄ꯭ꯔꯤꯄꯦꯔꯦꯁꯟ ꯇꯧꯕ ꯂꯣꯏ ꯌꯥꯕꯅꯤꯀꯣ ꯃꯌꯥꯝ꯫ ꯑꯗꯣ ꯍꯧꯖꯤꯛ ꯍꯧꯖꯤꯛ IBPSꯀꯤ, RRB ꯀ꯭ꯂꯥꯔꯛꯀꯤ, ꯑꯣꯐꯤꯁ ꯑꯦꯁꯤꯁꯇꯦꯟꯠꯀꯤ ꯃꯣꯛ ꯇꯦꯁꯅꯆꯤꯡꯕ ꯑꯅꯧ ꯑꯅꯧꯕ ꯑꯦꯛꯖꯥꯝꯁꯤꯡ ꯂꯥꯛꯄ ꯇꯥꯔꯒꯁꯨ ꯂꯣꯏꯅ ꯁꯤꯗ ꯑꯞꯗꯦꯠ ꯂꯥꯛꯀꯅꯤꯀꯣ, ꯇꯦꯛꯁꯕꯨꯛ ꯍꯥꯏꯕ ꯑꯦꯞꯁꯤꯒꯤ ꯃꯅꯨꯡꯗ꯫ ꯄ꯭ꯔꯤꯚꯤꯌꯁ ꯌꯔ ꯀꯣꯏꯁꯟꯁꯤꯡꯁꯨ ꯂꯣꯏꯅ ꯄꯥꯁ ꯄ꯭ꯔꯣꯁꯦ ꯂꯧꯕ ꯇꯥꯔꯒꯗꯤ ꯄ꯭ꯔꯤꯚꯤꯌꯁ ꯌꯔ ꯀꯣꯏꯁꯟꯁꯨ ꯂꯣꯏꯅ ꯃꯦꯃꯣꯔꯤ ꯕꯦꯁ ꯄꯦꯄꯔ ꯑꯣꯏꯅ ꯗꯥꯎꯟꯂꯣꯗ ꯇꯧꯕ, PDF ꯐꯣꯔꯃꯦꯠꯇ ꯗꯥꯎꯟꯂꯣꯗ ꯇꯧꯕꯁꯨ ꯌꯥꯕꯅꯤꯀꯣ꯫ ꯑꯦꯅꯤ ꯒꯣꯔꯃꯦꯟ ꯖꯣꯕ ꯂꯣꯏꯅ ꯁꯤꯗ ꯌꯥꯎꯔꯦꯀꯣ ꯃꯌꯥꯝ꯫ ꯑꯩꯈꯣꯏꯅ ꯕꯦꯡꯀꯤꯡꯒꯤꯕꯨ ꯑꯣꯏꯔꯣ, RRBꯒꯤ ꯑꯣꯏꯔꯣ, SSCꯒꯤꯕꯨ ꯑꯣꯏꯔꯣ, ꯑꯦꯅꯤ ꯒꯣꯔꯃꯦꯟ ꯖꯣꯕꯀꯤ ꯑꯦꯛꯖꯥꯝꯁꯤꯡ, ꯏꯟꯗꯤꯌꯥ ꯃꯅꯨꯡꯗ ꯀꯟꯗꯛ ꯇꯧꯔꯤꯕ ꯑꯦꯛꯖꯥꯝ ꯈꯨꯗꯤꯡꯃꯛꯀꯤ, ꯁꯦꯟꯇ꯭ꯔꯦꯜ ꯂꯦꯚꯦꯜꯒꯤ ꯑꯦꯛꯖꯥꯝ ꯈꯨꯗꯤꯡꯃꯛꯀꯤ ꯄ꯭ꯔꯤꯚꯤꯌꯁ ꯌꯔ ꯀꯣꯏꯁꯟꯅꯆꯤꯡꯕꯗꯤ ꯂꯣꯏꯅ ꯁꯤꯗ ꯂꯣꯏꯅ ꯇꯦꯛꯁꯕꯨꯛ ꯃꯅꯨꯡꯗ ꯂꯣꯏꯅ ꯐꯪꯕꯅꯤꯀꯣ꯫ ꯁꯤꯒꯤ ꯀꯥꯟꯅꯕꯁꯦ ꯃꯌꯥꯝ ꯂꯧꯃꯤꯟꯅꯁꯤ꯫ ꯇꯦꯛꯁꯕꯨꯛ ꯏꯌꯔꯂꯤ ꯄꯥꯁ ꯄ꯭ꯔꯣ ꯂꯩꯅꯕꯒꯤ ꯂꯤꯡꯛꯁꯨ ꯑꯩ ꯗꯤꯁꯀ꯭ꯔꯤꯞꯁꯟ ꯕꯣꯛꯁꯇ ꯍꯥꯞꯆꯔꯝꯒꯦ, ꯀꯃꯦꯟꯗꯁꯨ ꯄꯤꯟ ꯇꯧꯖꯔꯝꯒꯦꯀꯣ꯫ ꯑꯗꯨꯒ RRBꯒꯤ, IBPSꯅ ꯀꯟꯗꯛ ꯇꯧꯔꯕ RRBꯒꯤ ꯁꯦꯂꯔꯤ ꯁ꯭ꯀꯦꯜꯁꯤ ꯑꯣꯐꯤꯁꯔ ꯁ꯭ꯀꯦꯜ 1ꯒꯤ ꯑꯣꯏꯅ 60,000ꯗꯒꯤ ꯍꯧꯔꯒ 61,000ꯅꯤꯀꯣ꯫ ꯁꯤ ꯃꯟꯂꯤ ꯏꯟꯀꯝꯁꯤ ꯃꯌꯥꯝ, ꯁꯤꯗ ꯄꯤꯔꯤꯕ ꯏꯟꯀꯝꯁꯤꯗꯤ ꯑꯣꯟꯂꯤ ꯕꯦꯁꯤꯛꯅꯤꯀꯣ꯫ ꯃꯥꯒꯤ ꯑꯦꯂꯥꯋꯦꯟꯁꯁꯤꯡ ꯌꯥꯎꯔꯒꯗꯤ ꯑꯣꯐꯤꯁꯔ ꯁ꯭ꯀꯦꯜ 1ꯁꯤ ꯑꯗꯨꯛꯀꯤ ꯃꯇꯤꯛ ꯁꯦꯂꯔꯤ ꯋꯥꯡꯕ, ꯄꯦ ꯂꯦꯚꯦꯜ 10ꯅꯤꯀꯣ꯫ ꯑꯗꯨꯒ ꯑꯣꯐꯤꯁ ꯑꯦꯁꯤꯁꯇꯦꯟ ꯃꯜꯇꯤꯄꯔꯄꯣꯁꯀꯤꯁꯦ ꯃꯥꯒꯤ ꯕꯦꯁꯤꯛꯁꯤ 35,000ꯗꯒꯤ ꯍꯧꯔꯒ 37,000꯫ ꯁꯤꯁꯦ ꯃꯥꯒꯤ ꯑꯦꯂꯥꯋꯦꯟꯁ ꯌꯥꯎꯔꯒꯁꯨ ꯁꯦꯂꯔꯤꯁꯦ ꯑꯥ ꯌꯧꯕꯅꯤꯀꯣ꯫ ꯁꯦꯂꯔꯤꯗꯤ ꯕꯦꯡꯀꯤ ꯊꯕꯛꯁꯤꯡꯅꯤꯅ ꯃꯌꯥꯝ ꯁꯦꯂꯔꯤꯁꯤ ꯁꯤꯗ ꯎꯠꯂꯤꯁꯤꯗꯤ ꯑꯣꯟꯂꯤ ꯕꯦꯁꯤꯛ ꯄꯦꯅꯦꯕ꯫ ꯃꯥ ꯊꯕꯛꯁꯦ ꯖꯣꯏꯟ ꯇꯧꯔ ꯃꯇꯨꯡꯗ ꯁꯦꯂꯔꯤ ꯑꯗꯨꯛꯀꯤ ꯃꯇꯤꯛ ꯌꯥꯝ ꯆꯥꯎꯕꯅꯤꯀꯣ꯫ ꯑꯗꯨꯒ ꯃꯥꯒꯤ ꯑꯦꯖ ꯂꯤꯃꯤꯠ ꯑꯁꯤ ꯑꯣꯐꯤꯁ ꯑꯦꯁꯤꯁꯇꯦꯟ ꯃꯜꯇꯤꯄꯔꯄꯣꯁꯀꯤ ꯑꯣꯏꯅ 18 ꯌꯔꯁꯇꯅ 28 ꯌꯔꯁꯅꯤ꯫ ꯑꯦꯖ ꯔꯤꯂꯦꯛꯁꯦꯁꯟ ꯂꯩꯒꯅꯤꯀꯣ꯫ OBCꯒꯤ, SC, STꯒꯤ ꯂꯣꯏꯅ ꯔꯤꯂꯦꯛꯁꯦꯁꯟ ꯂꯩꯒꯅꯤ꯫ ꯑꯗꯨꯒ ꯑꯣꯐꯤꯁꯔ ꯁ꯭ꯀꯦꯜ 1ꯒꯤꯅ 18ꯗꯩꯅ 30 ꯌꯔꯁꯅꯤꯀꯣ꯫ ꯑꯗꯨꯒ ꯂꯥꯁꯇ ꯂꯦꯡꯒ꯭ꯋꯦꯖ ꯄ꯭ꯔꯣꯐꯤꯁꯤꯌꯦꯟꯁꯤ ꯍꯦꯟꯅ ꯂꯩꯒꯅꯤꯀꯣ꯫ ꯂꯦꯡꯒ꯭ꯋꯦꯖ ꯄ꯭ꯔꯣꯐꯤꯁꯤꯌꯦꯟꯁꯤ ꯑꯩꯈꯣꯏ ꯃꯅꯤꯄꯨꯔꯒꯤ ꯑꯣꯏꯅꯗꯤ ꯃꯅꯤꯄꯨꯔꯤꯁꯦ ꯐꯖꯅ ꯍꯩꯔꯗꯤ ꯂꯣꯏꯔꯦꯀꯣ, ꯉꯥꯡꯕ ꯏꯕ ꯐꯖꯅ ꯍꯩꯕꯗ ꯌꯥꯔꯦ꯫ ꯑꯦꯖ ꯔꯤꯂꯦꯛꯁꯦꯁꯟꯁꯤ ꯁꯦꯗꯨꯜ ꯀꯥꯁ ꯑꯃꯗꯤ ꯁꯦꯗꯨꯜ ꯇ꯭ꯔꯥꯏꯕꯀꯤ ꯑꯣꯏꯅ 5 ꯌꯔꯁꯀꯤ ꯔꯤꯂꯦꯛꯁꯦꯁꯟ ꯄꯤꯒꯅꯤ꯫ OBCꯒꯤ 3 ꯌꯔꯁꯅꯤ꯫ ꯄꯔꯁꯟ ꯋꯤꯠ ꯗꯤꯁꯦꯕꯤꯂꯤꯇꯤꯒꯤ ꯑꯣꯏꯅ 10 ꯌꯔꯁ ꯔꯤꯂꯦꯛꯁꯦꯁꯟ ꯄꯤꯒꯅꯤꯀꯣ꯫ ꯑꯗꯨꯒ ꯑꯦꯛꯁ ꯁꯔꯚꯤꯁꯃꯦꯟ ꯅꯠꯇ꯭ꯔꯒꯅ ꯗꯤꯁꯦꯕꯜ ꯑꯦꯛꯁ ꯁꯔꯚꯤꯁꯃꯦꯟꯁꯦ ꯁꯤꯒꯤ ꯄꯣꯁꯁꯦ ꯑꯣꯐꯤꯁ ꯑꯦꯁꯤꯁꯇꯦꯟꯒꯤꯗꯗꯤ ꯌꯥꯅꯤꯀꯣ, ꯑꯗꯨꯒ ꯑꯣꯐꯤꯁ ꯑꯦꯁꯤꯁꯇꯦꯟꯇ ꯃꯣꯏꯁꯨ ꯔꯤꯂꯦꯛꯁꯦꯁꯟ ꯇꯣꯉꯥꯟꯅ ꯄꯤꯒꯅꯤꯀꯣ꯫ ꯑꯗꯨꯒ ꯚꯦꯀꯦꯟꯁꯤꯗꯤ ꯑꯣꯐꯤꯁ ꯑꯦꯁꯤꯁꯇꯦꯟ ꯈꯛꯇꯗ 5800 ꯚꯦꯀꯦꯟꯁꯤꯅꯤ, ꯑꯣꯐꯤꯁꯔ ꯁ꯭ꯀꯦꯜ 1ꯗ 3583 ꯚꯦꯀꯦꯟꯁꯤ ꯑꯣꯏꯒꯅꯤꯀꯣ꯫ ꯑꯗꯨꯒ ꯀ꯭ꯋꯥꯂꯤꯐꯤꯀꯦꯁꯟꯗꯤ ꯃꯌꯥꯝ ꯕꯦꯆꯦꯂꯔ ꯗꯤꯒ꯭ꯔꯤ ꯂꯣꯏꯔꯗꯤ ꯌꯥꯔꯦꯀꯣ꯫ ꯑꯦꯅꯤ ꯗꯤꯁꯤꯄ꯭ꯂꯤꯟ, ꯑꯦꯅꯤ ꯂꯥꯏꯟꯗ ꯒ꯭ꯔꯦꯖꯨꯑꯦꯁꯟ ꯂꯣꯏꯕ ꯀꯦꯟꯗꯤꯗꯦꯠꯁꯤꯡꯅ ꯑꯦꯄ꯭ꯂꯥꯏ ꯇꯧꯕ ꯂꯣꯏ ꯌꯥꯒꯅꯤ, ꯑꯣꯐꯤꯁ ꯑꯦꯁꯤꯁꯇꯦꯟꯒꯤꯁꯨ ꯑꯃꯗꯤ ꯑꯣꯐꯤꯁꯔ ꯁ꯭ꯀꯦꯜ 1ꯒꯤꯁꯨ꯫ ꯑꯗꯨꯒ ꯀꯅꯥꯒꯨꯝꯕ ꯀꯦꯟꯗꯤꯗꯦꯠꯅ ꯑꯣꯐꯤꯁꯔ ꯁ꯭ꯀꯦꯜ 1, 2, 3ꯁꯦ ꯑꯦꯄ꯭ꯂꯥꯏ ꯇꯧꯕ ꯌꯥꯗꯦꯀꯣ꯫ ꯑꯣꯐꯤꯁꯔ ꯁ꯭ꯀꯦꯜ 1 ꯅꯠꯇ꯭ꯔꯒꯅ 2 ꯅꯠꯇ꯭ꯔꯒꯅ 3, ꯑꯍꯨꯝꯁꯤ ꯃꯅꯨꯡꯗ ꯑꯃꯇꯪ ꯑꯦꯄ꯭ꯂꯥꯏ ꯇꯧꯒꯗꯕ꯫ ꯑꯗꯨꯒ ꯑꯣꯐꯤꯁ ꯑꯦꯁꯤꯁꯇꯦꯟꯁꯤꯒ, ꯑꯣꯐꯤꯁ ꯑꯦꯁꯤꯁꯇꯦꯟꯁꯤꯁꯨ ꯇꯣꯉꯥꯜꯂꯦ꯫ ꯑꯣꯐꯤꯁ ꯑꯦꯁꯤꯁꯇꯦꯟꯁꯤꯗꯤ ꯑꯁꯤ ꯑꯅꯤꯁꯤ ꯑꯦꯄ꯭ꯂꯥꯏ ꯇꯧꯒꯦꯗꯤ ꯌꯥꯏꯀꯣ, ꯑꯗꯨꯕꯨ ꯑꯣꯐꯤꯁꯔ ꯁ꯭ꯀꯦꯜ 1, 2, 3ꯁꯦ ꯑꯍꯨꯝꯃꯛ ꯑꯦꯄ꯭ꯂꯥꯏ ꯇꯧꯕꯗꯤ ꯌꯥꯗꯦ, ꯑꯃꯇꯪ ꯇꯧꯒꯗꯕ ꯁꯤꯗꯗꯤ꯫ ꯑꯣꯐꯤꯁ ꯑꯦꯁꯤꯁꯇꯦꯟꯁꯤꯁꯨ ꯑꯦꯄ꯭ꯂꯥꯏ ꯇꯧꯒꯦ ꯍꯥꯏꯕꯗꯤ ꯌꯥꯅꯤꯀꯣ, ꯇꯣꯉꯥꯟꯅ ꯑꯦꯛꯖꯥꯝ ꯇꯣꯉꯥꯟꯅ ꯊꯥꯅꯤꯀꯣ꯫ ꯑꯦꯛꯁꯄꯤꯔꯤꯌꯦꯟꯁꯁꯨ ꯀꯔꯤꯝ ꯗꯔꯀꯥꯔ ꯇꯥꯗꯕꯅꯤꯀꯣ꯫ ꯑꯗꯨꯒ ꯃꯥꯒꯤ ꯐꯣꯔꯝ ꯄꯦꯃꯦꯟ ꯑꯁꯤ ꯖꯦꯅꯔꯦꯜ OBC ꯑꯃꯗꯤ EWSꯀꯤ ꯑꯣꯏꯅ 850 ꯔꯨꯄꯤꯁ ꯑꯣꯏꯒꯅꯤ꯫ ꯁꯦꯗꯨꯜ ꯀꯥꯁ, ꯁꯦꯗꯨꯜ ꯇ꯭ꯔꯥꯏꯕ, PWD ꯑꯃꯗꯤ ꯑꯦꯛꯁ ꯁꯥꯔꯚꯤꯁꯃꯦꯟꯒꯤ ꯑꯣꯏꯅ ꯔꯨꯄꯤꯁ 475 ꯈꯛ ꯑꯣꯏꯒꯅꯤꯀꯣ꯫ ꯑꯗꯨꯒ ꯐꯣꯔꯝꯁꯦ ꯑꯦꯄ꯭ꯂꯥꯏ ꯇꯧꯕ ꯃꯇꯝꯗ ꯀꯔꯤ ꯀꯔꯤ ꯗꯣꯀꯨꯃꯦꯟ ꯆꯪꯒꯅꯤ ꯍꯥꯏꯕ ꯃꯇꯝꯗ, ꯏꯁꯥꯒꯤ ꯁꯤꯒꯅꯦꯆꯔ ꯆꯪꯒꯅꯤ, ꯄꯥꯁꯄꯣꯔꯠ ꯐꯣꯇꯣ ꯆꯪꯒꯅꯤꯀꯣ꯫ ꯁꯤꯒꯅꯦꯆꯔꯒꯤ ꯁꯥꯏꯖꯁꯤ 10ꯗꯩꯅ 20 KB ꯐꯥꯎꯒꯤ ꯁꯥꯏꯖ ꯑꯣꯏꯒꯅꯤ꯫ ꯄꯥꯁꯄꯣꯔꯠ ꯐꯣꯇꯣ ꯁꯥꯏꯖꯁꯤꯅ 20ꯗꯩꯅ 25 KB, 50 KB ꯐꯥꯎꯒꯤ ꯆꯥꯡ ꯑꯣꯏꯒꯅꯤꯀꯣ꯫ ꯂꯦꯐ ꯊꯝ ꯏꯝꯄ꯭ꯔꯦꯁꯟ ꯆꯪꯒꯅꯤ, 20ꯗꯩꯅ 50 KB ꯐꯥꯎꯒꯤ ꯆꯥꯡ ꯑꯣꯏꯒꯅꯤ꯫ ꯍꯦꯟ ꯔꯤꯇꯟ ꯗꯤꯀ꯭ꯂꯦꯔꯦꯁꯟ ꯃꯈꯥꯗ I ꯍꯥꯏꯔꯒ ꯏꯁꯥꯒꯤ ꯃꯤꯡ ꯏꯔꯅꯤ, "Hereby declare that all the information submitted by me in the application" ꯀꯥꯏꯅ ꯁꯤꯒꯤ ꯃꯑꯣꯡꯗ ꯏꯔꯤꯁꯦ, ꯁꯤꯁꯨ ꯑꯩꯈꯣꯏꯅ ꯏꯁꯥꯒꯤ ꯍꯦꯟ ꯔꯥꯏꯇꯤꯡꯗ ꯏꯊꯣꯛꯀꯗꯕꯅꯤꯀꯣ꯫ ꯑꯁꯤꯁꯨ ꯁ꯭ꯀꯦꯟ ꯇꯧꯔꯒ ꯑꯞꯂꯣꯗ ꯇꯧꯕꯗ ꯆꯪꯒꯅꯤꯀꯣ꯫ ꯑꯗꯣ ꯃꯌꯥꯝꯅ ꯑꯦꯅꯤ ꯒꯣꯔꯃꯦꯟ ꯖꯣꯕꯀꯤꯗꯃꯛꯇ ꯄ꯭ꯔꯤꯄꯦꯔꯦꯁꯟ ꯇꯧꯕ ꯇꯥꯔꯒꯗꯤ ꯐ꯭ꯔꯤ ꯑꯦꯛꯖꯥꯝ ꯀꯣꯆꯤꯡ ꯃꯅꯤꯄꯨꯔꯤ ꯍꯥꯏꯔꯤꯕ ꯌꯨꯇ꯭ꯌꯨꯕ ꯆꯦꯅꯦꯜ ꯑꯁꯤ ꯃꯌꯥꯝꯅ ꯁꯔꯆ ꯇꯧꯔꯒ ꯑꯗꯨꯝ ꯁꯕꯁꯀ꯭ꯔꯥꯏꯕ ꯇꯧꯁꯤꯜꯂꯣ꯫ ꯑꯗꯨꯒ ꯁꯤꯗ ꯀ꯭ꯂꯥꯁꯀꯤ ꯂꯦꯛꯆꯔꯁꯤꯡ ꯐꯖꯅ ꯊꯥꯒꯠꯄꯅꯤꯀꯣ꯫ ꯃꯦꯠꯁꯀꯤ ꯄꯣꯔꯁꯟꯁꯤꯡ ꯑꯁꯤ ꯃꯌꯥꯝꯅꯁꯨ ꯑꯦꯛꯖꯥꯝꯁꯤꯡ ꯊꯥꯕ ꯃꯇꯝꯗ ꯈ꯭ꯋꯥꯏꯗꯒꯤ ꯂꯨꯏ ꯍꯥꯏꯅ ꯍꯥꯏꯅꯩ꯫ ꯑꯗꯨꯕꯨ ꯈ꯭ꯋꯥꯏꯗꯒꯤ ꯂꯨꯔꯤꯕ ꯇꯣꯄꯤꯛ ꯑꯁꯤ ꯂꯥꯏꯊꯣꯛꯅꯕꯒꯤꯗꯃꯛꯇ ꯆꯦꯅꯦꯜ ꯑꯁꯤꯗ ꯃꯌꯥꯝꯗ ꯕꯦꯁꯤꯛꯇꯒꯤ ꯍꯧꯔꯒ ꯁ꯭ꯃꯥꯔꯠ ꯑꯦꯄ꯭ꯔꯣꯆ ꯁꯤꯖꯤꯟꯅꯔꯒ ꯀꯣꯏꯁꯟꯁꯤꯡ ꯑꯁꯤ ꯂꯣꯏꯅ ꯁꯣꯜꯕ ꯇꯧꯔꯨꯔꯤꯀꯣ꯫ ꯃꯌꯥꯝꯁꯤꯒꯤ ꯈꯨꯗꯣꯡꯆꯥꯕꯁꯤ ꯆꯦꯅꯦꯜꯁꯤꯗꯒꯤ ꯂꯧꯃꯤꯟꯅꯁꯤ꯫ ꯀꯝꯄ꯭ꯂꯤꯠ ꯃꯦꯠꯁꯅꯤꯀꯣ, ꯀꯝꯄꯤꯇꯤꯇꯤꯚ ꯑꯦꯛꯖꯥꯝ ꯈꯨꯗꯤꯡꯃꯛ ꯂꯣꯏꯅ ꯀꯣꯚꯔ ꯇꯧꯒꯅꯤ꯫ ꯔꯦꯜꯋꯦꯒꯤꯕꯨ ꯑꯣꯏꯔꯣ, SSC, GD, MTS, CHSL, CPO, CGL, Agniveer, ꯅꯔꯁꯤꯡ ꯑꯦꯁꯤꯁꯇꯦꯟꯅꯆꯤꯡꯕ ꯑꯦꯅꯤ ꯒꯣꯔꯃꯦꯟ ꯖꯣꯕ ꯈꯨꯗꯤꯡꯃꯛ ꯁꯤꯒꯤ ꯆꯦꯅꯦꯜꯁꯤꯗ ꯇꯥꯛꯏꯕ ꯃꯦꯠꯁꯀꯤ ꯄꯣꯔꯁꯟꯁꯤꯡꯁꯤꯅ ꯂꯣꯏꯅ ꯀꯣꯚꯔ ꯇꯧꯒꯅꯤꯀꯣ꯫ ꯑꯦꯅꯤ ꯇꯣꯄꯤꯛ ꯇꯥꯛꯄ ꯃꯇꯝꯗ ꯖꯦꯔꯣꯗꯩꯅ ꯍꯦꯔꯣ ꯂꯦꯚꯦꯜ ꯐꯥꯎ ꯑꯣꯏꯒꯅꯤ꯫ ꯁ꯭ꯃꯥꯔꯠ ꯑꯦꯄ꯭ꯔꯣꯆ ꯁꯤꯖꯤꯟꯅꯔꯒ ꯍꯣꯠꯀꯅꯤꯀꯣ꯫ ꯇꯣꯄꯤꯛ ꯋꯥꯏꯁ, ꯇꯥꯏꯞ ꯋꯥꯏꯁ ꯂꯣꯏꯅ ꯇꯧꯒꯅꯤ꯫ ꯄ꯭ꯔꯤꯚꯤꯌꯁ ꯌꯔ ꯀꯣꯏꯁꯟꯁꯤꯡ ꯇꯧꯒꯅꯤ, ꯄ꯭ꯔꯥꯛꯇꯤꯁ ꯁꯦꯁꯟꯁꯨ ꯂꯣꯏꯅ ꯂꯩꯒꯅꯤꯀꯣ꯫ ꯃꯌꯥꯝꯅ ꯆꯦꯅꯦꯜꯁꯤꯕꯨ ꯁꯕꯁꯀ꯭ꯔꯥꯏꯕ, ꯂꯥꯏꯛ ꯑꯃꯗꯤ ꯁꯤꯌꯔ ꯇꯧꯁꯤꯟꯕꯤꯔꯝꯃꯨ꯫ ꯉꯁꯤꯒꯤ ꯑꯣꯏꯅꯗꯤ ꯑꯞꯗꯦꯠꯁꯤꯒ ꯂꯣꯏꯅꯅ ꯃꯌꯥꯝꯗꯒꯤ ꯕꯤꯗꯥꯏ ꯂꯧꯖꯒꯦ꯫ ꯃꯔꯤ ꯂꯩꯅꯕ ꯐꯣꯔꯝ ꯊꯥꯖꯤꯟꯕꯒꯤ ꯂꯤꯡꯛꯁꯤꯡ ꯑꯩ ꯗꯤꯁꯀ꯭ꯔꯤꯞꯁꯟ ꯕꯣꯛꯁꯇ ꯍꯥꯞꯆꯔꯝꯒꯦ꯫ ꯉꯁꯤꯒꯤꯗꯤ ꯃꯇꯥꯡꯁꯤꯗ ꯇꯦꯟꯁꯤꯟꯖꯔꯒꯦ꯫ Thank you.